ꯑꯍꯥꯟꯕꯃꯛꯇꯗ ꯄꯨꯝꯅꯃꯛꯄꯨ ꯑꯍꯣꯡ ꯁꯥꯡꯈꯨꯜ ꯂꯛꯁꯃꯤꯅ ꯈꯨꯔꯨꯝꯖꯔꯤ꯫ ꯉꯁꯤ ꯃꯌꯥꯝꯒꯤ ꯃꯐꯝꯗ ꯄꯨꯗꯨꯅ ꯂꯥꯛꯆꯔꯤꯕ ꯇꯣꯄꯤꯛ ꯑꯁꯤꯒꯤ ꯃꯃꯤꯡ ꯐꯦꯃꯤꯂꯤ ꯂꯣ ꯑꯦꯟ ꯃꯦꯟꯇꯦꯅꯦꯟꯁ꯫ ꯑꯩꯍꯥꯛ ꯏꯁꯥꯃꯛ ꯕꯤꯁꯅꯨꯄꯨꯔ ꯗꯤꯁꯇ꯭ꯔꯤꯛ ꯀꯣꯔꯠꯇ ꯑꯦꯗꯚꯣꯀꯦꯠ ꯑꯣꯏꯅ ꯂꯩꯖꯕꯅꯤ꯫ ꯐꯦꯃꯤꯂꯤ ꯂꯣ ꯑꯦꯟ ꯃꯦꯟꯇꯦꯅꯦꯟꯁ꯫ ꯏꯟꯗꯤꯌꯥꯗ ꯆꯥꯎꯔꯥꯛꯅ ꯂꯩꯔꯤꯕꯁꯦ 1248 ꯑꯦꯄ꯭ꯔꯣꯛꯁꯤꯃꯦꯠꯂꯤ ꯂꯣꯁ ꯂꯩ꯫ ꯁꯤ ꯃꯌꯥꯝꯁꯤꯒꯤ ꯃꯔꯛꯇ ꯐꯦꯃꯤꯂꯤ ꯂꯣꯁꯨ ꯑꯃꯅꯤ꯫ ꯐꯦꯃꯤꯂꯤ ꯂꯣꯁ ꯍꯥꯏꯔꯒꯗꯤ ꯏꯃꯨꯡ ꯃꯅꯨꯡꯒ ꯃꯔꯤ ꯂꯩꯅꯕ ꯂꯣꯁꯤꯡꯗꯨꯕꯨ ꯍꯥꯏꯅ ꯈꯪꯅꯩ꯫ ꯈꯨꯗꯝ ꯑꯣꯏꯅ ꯍꯥꯏꯔꯕꯗ, ꯂꯨꯍꯣꯡꯕ, ꯃꯦꯔꯤꯖ, ꯗꯤꯚꯣꯔꯁ, ꯈꯥꯏꯅꯕ, ꯈꯥꯏꯅꯔ ꯃꯇꯨꯡꯗ ꯑꯉꯥꯡꯗꯨꯕꯨ ꯃꯄꯥꯗ ꯂꯩꯒꯗꯕꯅꯤ ꯅꯠꯇ꯭ꯔꯒ ꯃꯃꯥꯗ ꯂꯩꯒꯗꯕꯅꯤ ꯍꯥꯏꯕꯒꯤ ꯑꯉꯥꯡ ꯃꯨꯟꯅꯕ ꯑꯁꯤꯅ ꯆꯥꯏꯜ ꯀꯁꯇꯗꯤ ꯍꯥꯏꯔꯒ ꯈꯪꯅꯩ꯫ ꯑꯦꯗꯣꯞꯁꯟ, ꯑꯦꯗꯣꯞꯁꯟ ꯍꯥꯏꯕꯗꯤ ꯑꯉꯥꯡ ꯑꯃꯕꯨ ꯌꯣꯛꯄ, ꯑꯗꯨꯒꯨꯝꯕꯒꯤ ꯂꯣ ꯂꯩ꯫ ꯑꯗꯨꯒ ꯏꯟꯍꯦꯔꯤꯇꯦꯟꯁ ꯑꯣꯐ ꯑꯦꯟꯁꯦꯁꯇ꯭ꯔꯦꯜ ꯄ꯭ꯔꯣꯄꯔꯇꯤ, ꯑꯍꯜ ꯂꯃꯟꯁꯤꯡꯅ ꯊꯝꯕꯤꯔꯝꯕ, ꯏꯄꯥ ꯏꯄꯨꯁꯤꯡꯅ ꯊꯝꯕꯤꯔꯝꯕ ꯂꯧ ꯍꯤꯡꯈꯣꯜꯁꯤꯡ ꯑꯗꯨꯕꯨ ꯑꯩꯈꯣꯏꯅ ꯇꯥꯟꯕꯒꯤ ꯍꯛ ꯂꯩ ꯍꯥꯏꯕꯒꯤ ꯂꯣ ꯍꯥꯏꯕꯁꯦ ꯑꯁꯤꯁꯨ ꯂꯩ꯫ ꯃꯁꯤꯗ ꯁꯝꯂꯞꯄ ꯈꯤꯇꯪ ꯊꯝꯖꯔꯝꯒꯦ꯫ ꯑꯦꯟꯁꯦꯁꯇ꯭ꯔꯦꯜ ꯄ꯭ꯔꯣꯄꯔꯇꯤ ꯍꯥꯏꯅ ꯄꯜꯂꯛꯄꯅꯤꯅ, ꯃꯥꯒꯤ ꯃꯃꯥ ꯃꯄꯥꯅ ꯃꯣꯏꯅ ꯇꯥꯟꯖꯔꯒ ꯅꯠꯇ꯭ꯔꯒ ꯑꯅꯧꯕ ꯑꯣꯏꯅ ꯃꯣꯏꯅ ꯂꯩꯁꯟꯖꯕ ꯄ꯭ꯔꯣꯄꯔꯇꯤ ꯑꯗꯨꯗꯗꯤ ꯃꯆꯥꯅ ꯍꯛ ꯇꯥꯟꯕ ꯌꯥꯗꯦ꯫ ꯃꯥꯅ ꯄꯤꯅꯤꯡꯕ ꯃꯤꯉꯣꯟꯗ ꯄꯤꯕ ꯌꯥꯏ, ꯑꯗꯨꯕꯨ ꯃꯆꯥꯅ ꯗꯥꯏꯔꯦꯛ ꯃꯉꯣꯟꯗ ꯍꯛ ꯇꯥꯟꯕ ꯌꯥꯗꯦ꯫ ꯀꯔꯝꯕ ꯄ꯭ꯔꯣꯄꯔꯇꯤꯗ ꯌꯥꯏ ꯍꯥꯏꯔꯀꯥꯟꯗ, ꯃꯥꯒꯤ ꯃꯄꯨ ꯃꯕꯦꯟ ꯃꯌꯥꯝꯅ ꯊꯝꯕꯤꯔꯝꯕ ꯑꯦꯟꯁꯦꯁꯇ꯭ꯔꯦꯜ ꯄ꯭ꯔꯣꯄꯔꯇꯤ ꯑꯣꯏꯒꯗꯕ ꯑꯗꯨꯗꯗꯤ ꯃꯥꯒꯤ ꯃꯃꯥ ꯃꯄꯥ ꯑꯁꯦ ꯂꯩꯈꯤꯗ꯭ꯔꯕ ꯃꯇꯨꯡꯗ ꯃꯥꯅ ꯍꯛꯁꯦ ꯇꯥꯟꯕ ꯌꯥꯏ꯫ ꯑꯗꯨꯅ ꯏꯟꯍꯦꯔꯤꯠ ꯑꯣꯐ ꯑꯦꯟꯁꯦꯁꯇ꯭ꯔꯦꯜ ꯄ꯭ꯔꯣꯄꯔꯇꯤ ꯍꯥꯏꯕꯅꯤ꯫ ꯁꯤꯒꯤ ꯃꯊꯛꯇ ꯏꯃꯨꯡ ꯃꯅꯨꯡꯒꯤ ꯃꯅꯦꯝ ꯃꯃꯧ ꯈꯠꯅꯕ ꯆꯩꯅꯕ ꯅꯠꯇ꯭ꯔꯒ ꯃꯥꯒꯤ ꯃꯄꯨꯔꯣꯏꯕꯅ ꯃꯥꯕꯨ ꯑꯣꯠꯄꯤꯕ, ꯌꯨ ꯉꯥꯎꯁꯜꯂ ꯍꯜꯂꯛꯑꯒ, ꯌꯨꯝꯗ ꯍꯜꯂꯛꯑꯒ ꯃꯥꯒꯤ ꯅꯨꯄꯤꯗ ꯐꯨꯕ ꯆꯩꯕ ꯇꯧꯕ, ꯑꯁꯤꯒꯨꯝꯕꯅꯆꯤꯡꯕ ꯑꯁꯦ, ꯑꯁꯤꯅ ꯗꯣꯃꯦꯁꯇꯤꯛ ꯚꯥꯏꯑꯣꯂꯦꯟꯁ ꯍꯥꯏꯅ ꯈꯪꯅꯩ꯫ ꯁꯤꯕꯨ ꯇꯧꯗꯅꯕ, ꯁꯤꯕꯨ ꯊꯤꯡꯅꯕ ꯊꯣꯛꯂꯛꯄ ꯂꯣꯅꯤ꯫ ꯃꯁꯤ ꯃꯅꯦꯝ ꯃꯃꯧꯒꯤ ꯃꯔꯛꯇ ꯈꯠꯅꯕ ꯊꯤꯡꯅꯕ ꯁꯦꯝꯕꯤꯕ ꯂꯣ ꯑꯁꯤꯕꯨ ꯅꯩꯅꯕꯗꯨꯕꯨ ꯑꯩꯈꯣꯏꯅ ꯐꯦꯃꯤꯂꯤ ꯂꯣ ꯍꯥꯏꯔꯒ ꯈꯪꯅꯔꯤꯅꯤ꯫ ꯐꯦꯃꯤꯂꯤ ꯂꯣꯗ ꯃꯥꯒꯤ ꯃꯥꯒꯤ ꯃꯁꯥ ꯃꯁꯥꯅ ꯊꯥꯖꯖꯕ ꯙꯔꯃ ꯑꯁꯤꯒꯤ ꯃꯇꯨꯡ ꯏꯟꯅꯁꯨ ꯇꯣꯉꯥꯟ ꯇꯣꯉꯥꯟꯕ ꯂꯣ ꯂꯩ꯫ ꯁꯝꯅ ꯍꯥꯏꯔꯕꯗ, ꯑꯦꯛꯖꯥꯝꯄꯜ ꯑꯣꯏꯅ, ꯃꯨꯁꯂꯤꯝ ꯂꯣ, ꯈ꯭ꯔꯤꯁꯇꯤꯌꯟꯁ ꯂꯣ, ꯍꯤꯟꯗꯨ ꯂꯣ ꯑꯁꯤꯅꯆꯤꯡꯕꯅꯤ꯫ Hindu Marriage Act 1955, Hindu Succession Act 2005, Hindu amendment ꯇꯧꯈꯤꯕꯅꯦ ꯁꯤꯁꯦ꯫ ꯍꯤꯟꯗꯨ ꯁꯛꯁꯦꯁꯟ ꯑꯦꯛ 2005 ꯍꯥꯏꯁꯤꯗ ꯑꯩꯈꯣꯏꯒꯤ ꯅꯨꯄꯥ, ꯃꯆꯥꯅꯨꯄꯥ ꯑꯃꯗꯤ ꯅꯨꯄꯤ ꯑꯅꯤꯃꯛꯁꯦ ꯅꯨꯄꯤꯒꯤꯁꯨ ꯐꯪꯐꯝ ꯊꯣꯛꯄ ꯄ꯭ꯔꯣꯄꯔꯇꯤꯗꯣ ꯆꯞ ꯃꯥꯟꯅꯅ ꯔꯥꯏꯠ ꯂꯩ ꯍꯥꯏꯕꯗꯣ ꯑꯗꯨ ꯄꯨꯊꯣꯛꯈꯤꯕꯗꯨꯕꯨ Hindu Succession Amendment Act 2005 ꯍꯥꯏꯅ ꯈꯪꯅꯩ꯫ ꯃꯨꯁꯂꯤꯝ ꯂꯣꯒꯤꯗ ꯍꯥꯏꯔꯒꯁꯨ Muslim Women Protection of Rights on Marriage Act 2019, 2019ꯁꯤꯗ ꯃꯨꯁꯂꯤꯝꯒꯤꯁꯦ, ꯃꯨꯁꯂꯤꯝꯒꯤ ꯍꯥꯟꯅ ꯆꯠꯅꯔꯝꯕ ꯇ꯭ꯔꯤꯄꯜ ꯇꯂꯥꯛ ꯍꯥꯏꯅ ꯈꯪꯅꯔꯝꯕ, ꯇꯂꯥꯛ, ꯇꯂꯥꯛ, ꯇꯂꯥꯛ ꯑꯍꯨꯝꯂꯛ ꯍꯥꯏꯔꯒꯗꯤ ꯈꯥꯏꯅꯩꯌꯦꯅ ꯍꯥꯏꯔꯝꯕ ꯁꯤꯒꯤ ꯈꯥꯏꯅꯕꯒꯤ ꯆꯠꯅꯕꯤ ꯑꯁꯦ, ꯑꯁꯤꯕꯨ ꯀꯛꯊꯠꯈꯤꯕ, ꯂꯧꯊꯣꯛꯈꯤꯕ ꯑꯁꯤꯕꯨ Muslim Women Protection of Right on Marriage Act 2019ꯁꯤꯅ ꯀꯛꯊꯠꯈꯤꯕꯅꯤ꯫ ꯑꯗꯨꯒ ꯁꯦꯀ꯭ꯌꯨꯂꯔ ꯑꯣꯏꯕ, ꯖꯥꯠ ꯕꯤꯖꯥꯠ ꯈꯥꯏꯗꯕ ꯑꯗꯨꯒꯨꯝꯕ ꯐꯦꯃꯤꯂꯤ ꯂꯣ, ꯑꯗꯨꯒꯨꯝꯕ ꯐꯦꯃꯤꯂꯤ ꯂꯣ ꯍꯥꯏꯔꯒꯗꯤ Special Marriage Act 1954꯫ Special Marriage Act ꯍꯥꯏꯕꯗꯤ ꯃꯁꯥꯅ ꯃꯁꯥꯁꯦ ꯀꯔꯤ ꯙꯔꯃꯅꯣ ꯅꯠꯇ꯭ꯔꯒ ꯀꯔꯤ ꯔꯤꯂꯤꯖꯟꯗ ꯃꯥ ꯕꯤꯂꯣꯡ ꯇꯧꯒꯦ ꯍꯥꯏꯅ ꯈꯪꯖꯗ꯭ꯔꯕ ꯃꯤꯑꯣꯏ ꯑꯣꯏꯔꯒꯗꯤ ꯁ꯭ꯄꯦꯁꯦꯜ ꯃꯦꯔꯦꯖ ꯑꯦꯛꯀꯤ ꯃꯈꯥꯗ ꯇꯧꯕ ꯌꯥꯏ꯫ ꯑꯗꯨꯒ ꯏꯟꯇꯔꯀꯥꯁ ꯃꯦꯔꯦꯖ, ꯈ꯭ꯔꯤꯁꯇꯤꯌꯟ, ꯃꯨꯁꯂꯤꯝ ꯑꯅꯤ ꯑꯁꯦ ꯃꯣꯏꯕꯥꯅꯤ ꯂꯨꯍꯣꯡꯉꯦ ꯅꯠꯇ꯭ꯔꯒ ꯑꯃ ꯀꯩꯅꯣ ꯇꯧꯔꯦ, ꯃꯣꯏ ꯏꯟꯇꯔꯀꯥꯁ ꯑꯣꯏꯔꯕ, ꯑꯗꯨꯒꯨꯝꯕꯁꯨ ꯁ꯭ꯄꯦꯁꯦꯜ ꯃꯦꯔꯦꯖ ꯑꯦꯛ 1954ꯒꯤ ꯃꯈꯥꯗ ꯂꯥꯛꯀꯅꯤ꯫ ꯑꯗꯨꯒ ꯗꯣꯃꯦꯁꯇꯤꯛ ꯚꯥꯏꯑꯣꯂꯦꯟꯁ ꯑꯦꯛ 2005 ꯑꯁꯦ, ꯑꯁꯤꯁꯨ ꯖꯥꯠ ꯕꯤꯖꯥꯠ ꯈꯥꯏꯗꯦ, ꯁꯦꯀ꯭ꯌꯨꯂꯔ ꯑꯣꯏ, ꯃꯌꯥꯝ ꯄꯨꯝꯅꯃꯛ, ꯃꯌꯥꯝ ꯑꯦꯅꯤ ꯋꯥꯟꯅ ꯑꯗꯨꯝ ꯊꯥꯕ ꯌꯥꯏ꯫ ꯃꯥꯒꯤ ꯃꯨꯁꯂꯤꯝꯅꯤ ꯅꯠꯇ꯭ꯔꯒ ꯑꯃ ꯍꯤꯟꯗꯨꯅꯤ ꯍꯥꯏꯕꯒꯤ ꯑꯀꯥꯏꯕ ꯂꯩꯇꯦ꯫ ꯑꯗꯨꯒ ꯈ꯭ꯋꯥꯏꯅ ꯂꯨꯔꯤꯕ, ꯃꯌꯥꯝꯗ ꯈꯪꯍꯟꯖꯅꯤꯡꯕ ꯑꯃꯅ, Maintenance and Welfare of Parents and Citizens Act 2007, Maintenance and Welfare of Parents and Senior Citizens Act 2007 ꯍꯥꯏꯔꯤꯕꯁꯦ, ꯁꯤꯁꯤꯗ ꯑꯍꯜ ꯂꯃꯟ, ꯑꯍꯜ ꯑꯣꯏꯔꯕ ꯃꯥꯒꯤ ꯃꯄꯥ ꯑꯁꯤꯁꯤꯅꯁꯨ ꯃꯦꯟꯇꯦꯅꯦꯟꯁ ꯐꯪꯕ ꯌꯥꯏ ꯍꯥꯏꯕꯒꯤ ꯑꯦꯛ ꯑꯗꯨꯅꯦ꯫ ꯁꯤꯒꯤꯁꯦ ꯑꯩ ꯀꯣꯟꯅ ꯃꯦꯟꯇꯦꯅꯦꯟꯁꯀꯤ ꯃꯇꯥꯡ ꯂꯥꯛꯄ ꯀꯥꯟꯗ ꯑꯃꯨꯛ ꯍꯥꯏꯖꯔꯛꯀꯦ꯫ ꯑꯗꯨꯒ CrPC 1973, ꯁꯦꯛꯁꯟꯅ 125ꯇꯒꯤ 128 ꯐꯥꯎꯕꯅ ꯄꯤꯔꯤꯕ ꯍꯛꯁꯤꯡ ꯑꯁꯤꯁꯨ ꯄꯟꯕ ꯌꯥꯏ꯫ ꯁꯦꯀ꯭ꯌꯨꯂꯔ ꯑꯣꯏꯕ, ꯑꯩꯈꯣꯏꯒꯤ ꯖꯥꯠ ꯕꯤꯖꯥꯠ ꯈꯥꯏꯗꯕ ꯑꯗꯨꯒꯨꯝꯕ ꯂꯣꯗ ꯁꯦꯛꯁꯟ 125 CrPCꯒꯤ ꯑꯁꯤꯁꯨ ꯄꯟꯕ ꯌꯥꯕ ꯑꯃꯅꯤ꯫ ꯐꯦꯃꯤꯂꯤ ꯂꯣ ꯍꯥꯏꯕꯁꯦ ꯑꯩꯈꯣꯏꯅ ꯄꯔꯁꯅꯦꯜ ꯂꯣ ꯍꯥꯏꯅꯁꯨ ꯈꯪꯅꯩ, ꯅꯠꯇ꯭ꯔꯒꯅ ꯃꯦꯇ꯭ꯔꯤꯃꯣꯅꯤꯌꯦꯜ ꯂꯣ ꯍꯥꯏꯔꯒꯁꯨ ꯈꯪꯅꯩ꯫ ꯍꯥꯏꯔꯤꯕ ꯂꯣ ꯑꯁꯤꯒꯤ ꯃꯅꯨꯡ ꯆꯟꯅ ꯂꯩꯕꯅꯤ ꯃꯦꯟꯇꯦꯅꯦꯟꯁ ꯍꯥꯏꯕꯁꯦ꯫ ꯃꯦꯟꯇꯦꯅꯦꯟꯁꯀꯤ ꯃꯔꯝꯗ ꯃꯌꯥꯝꯗ ꯑꯃꯨꯛ ꯈꯔ ꯊꯝꯖꯒꯦ꯫ ꯃꯦꯟꯇꯦꯅꯦꯟꯁ ꯍꯥꯏꯕꯁꯦ, what is maintenance? ꯑꯩꯈꯣꯏꯒꯤ ꯆꯥꯛꯊꯥꯛ ꯇꯥꯟꯕ, ꯆꯥꯛꯊꯥꯛ ꯇꯥꯟꯕ ꯌꯥꯏ ꯍꯥꯏꯕꯅꯤ꯫ ꯑꯩꯈꯣꯏꯒꯤ ꯆꯥꯛꯊꯥꯛ, ꯃꯁꯥꯅ ꯃꯁꯥꯕꯨ ꯆꯥꯛꯊꯥꯛ ꯄꯤꯖꯕ ꯉꯝꯖꯕ ꯃꯤꯑꯣꯏꯁꯤꯡꯅ ꯆꯥꯛꯊꯥꯛ ꯇꯥꯟꯕ ꯌꯥꯏ ꯍꯥꯏꯅ ꯍꯥꯏꯕꯒꯤ ꯂꯣ ꯑꯗꯨꯅꯦꯕ꯫ ꯃꯁꯤꯗ ꯃꯦꯟꯇꯦꯅꯦꯟꯁꯁꯦ ꯀꯅꯥ ꯀꯅꯥꯅ ꯇꯥꯟꯕ ꯌꯥꯒꯦ ꯍꯥꯏꯕꯗꯣ ꯑꯗꯨꯁꯨ ꯈꯔ ꯍꯥꯏꯖꯒꯦ꯫ ꯃꯦꯟꯇꯦꯅꯦꯟꯁ ꯑꯁꯦ ꯅꯨꯄꯥ ꯅꯠꯇ꯭ꯔꯒ ꯅꯨꯄꯤ ꯅꯠꯇ꯭ꯔꯒ ꯑꯉꯥꯡ ꯑꯗꯨ ꯃꯌꯥꯝꯁꯤꯅ ꯑꯗꯨꯝ ꯇꯥꯟꯕ ꯌꯥꯏ꯫ ꯃꯗꯨꯗꯤ Section 24 of Hindu Maintenance Act, ꯑꯗꯨꯒ ꯅꯠꯇ꯭ꯔꯒꯅ Section 24 of Special Marriage Actꯇ ꯍꯥꯏ꯫ ꯃꯣꯏꯗ ꯁ꯭ꯄꯦꯁꯦꯜ ꯃꯦꯔꯦꯖ ꯑꯦꯛꯁꯤꯗ ꯁꯦꯛꯁꯟ 24ꯒꯤ ꯃꯈꯥꯗ ꯍꯥꯏ꯫ ꯀꯩ ꯍꯥꯏꯅ ꯍꯥꯏ? ꯃꯗꯨꯗꯤ ꯅꯨꯄꯥ ꯅꯠꯇ꯭ꯔꯒ ꯅꯨꯄꯤ ꯑꯗꯨ ꯃꯁꯥꯅ ꯃꯁꯥꯕꯨ ꯊꯥꯛꯆꯕ ꯉꯝꯗ꯭ꯔꯕꯗꯤ ꯃꯥꯒꯤ ꯅꯨꯄꯤ ꯅꯠꯇ꯭ꯔꯒꯅ ꯅꯨꯄꯥꯗꯨꯗ ꯆꯥꯛꯊꯥꯛ ꯇꯥꯟꯕ ꯌꯥꯏ ꯍꯥꯏꯅ ꯍꯥꯏꯕꯅꯦꯕ꯫ ꯇꯧꯕꯇꯕꯨ ꯃꯥꯒꯤ ꯆꯥꯛꯊꯥꯛ ꯄꯤꯗꯧꯔꯤꯕ ꯃꯤꯑꯣꯏꯁꯦ, ꯅꯨꯄꯥ ꯅꯠꯇ꯭ꯔꯒ ꯅꯨꯄꯤꯁꯦ, ꯆꯥꯛꯊꯥꯛ ꯄꯤꯕ ꯉꯝꯒꯗꯕ ꯃꯤꯑꯣꯏ ꯑꯃꯗꯤ ꯑꯣꯏꯒꯗꯕꯅꯦꯕ꯫ ꯑꯗꯨꯅ ꯆꯥꯛꯊꯥꯛ ꯇꯥꯟꯕ ꯌꯥꯏ ꯍꯥꯏꯅ ꯑꯗꯨꯝ ꯑꯃ ꯍꯦꯛꯇꯗ ꯇꯥꯟꯕꯗꯤ ꯌꯥꯗꯦ, ꯑꯗꯨꯕꯨ ꯄꯤꯕ ꯉꯝꯒꯗꯕ ꯃꯤꯑꯣꯏꯁꯨ ꯑꯣꯏꯒꯗꯕꯅꯤ꯫ CrPCꯒꯤ ꯁꯦꯛꯁꯟ 125ꯇ ꯅꯨꯄꯤ ꯑꯉꯥꯡ, ꯑꯉꯥꯡ ꯍꯥꯏꯔꯒ ꯃꯥꯏ ꯃꯆꯥꯗꯨꯕꯨꯀꯣ, ꯑꯃꯗꯤ ꯃꯃꯥ ꯃꯄꯥꯅ ꯆꯥꯛꯊꯥꯛ ꯇꯥꯟꯕ ꯌꯥꯏꯑꯕ꯫ CrPCꯒꯤ ꯁꯦꯛꯁꯟ 125ꯀꯤ ꯃꯈꯥꯗ ꯅꯨꯄꯤ, ꯑꯗꯒꯤ ꯑꯉꯥꯡ, ꯃꯥꯒꯤ ꯃꯆꯥ, ꯑꯗꯨ ꯃꯌꯥꯝꯁꯤꯡꯁꯤꯅ, ꯏꯚꯟ ꯃꯥꯒꯤ ꯃꯃꯥ ꯃꯄꯥ ꯐꯥꯎꯅ ꯆꯥꯛꯊꯥꯛꯁꯦ ꯇꯥꯟꯕ ꯌꯥꯏ꯫ ꯆꯥꯛꯊꯥꯛ ꯇꯥꯟꯕ ꯌꯥꯕꯒꯤꯁꯨ ꯈꯔ ꯍꯥꯏꯈ꯭ꯔꯦ, ꯑꯗꯨꯒ ꯆꯥꯛꯊꯥꯛ ꯇꯥꯟꯕ ꯌꯥꯗꯕ ꯁꯤꯒꯨꯝꯕꯒꯤꯁꯨ ꯈꯤꯇꯪ ꯄꯟꯖꯔꯝꯒꯦ꯫ ꯀꯔꯤꯒꯨꯝꯕ ꯀꯃꯥꯏꯅ ꯌꯥꯔꯣꯏꯗꯒꯦ ꯍꯥꯏꯕꯁꯦꯀꯣ, ꯀꯔꯤꯒꯨꯝꯕ ꯅꯨꯄꯤꯁꯤꯅ ꯑꯗꯜꯇꯔꯤ ꯇꯧꯔꯕ, ꯅꯠꯇ꯭ꯔꯒꯅ ꯈꯥꯏꯅꯔꯕ ꯃꯇꯨꯡꯗ ꯃꯥꯒꯤ ꯅꯨꯄꯥ ꯑꯇꯣꯞꯄ ꯑꯃꯗ ꯃꯥ ꯂꯨꯍꯣꯡꯈ꯭ꯔꯕ, ꯅꯠꯇ꯭ꯔꯒꯅ ꯃꯣꯏꯒꯤ ꯗꯤꯚꯣꯔꯁꯁꯦ, ꯈꯥꯏꯅꯕꯁꯦ ꯃ꯭ꯌꯨꯆꯨꯋꯦꯜ ꯗꯤꯚꯣꯔꯁ ꯑꯣꯏꯅ ꯇꯧꯈ꯭ꯔꯕ, ꯑꯗꯨ ꯑꯣꯏꯇꯥꯔꯒꯗꯤ ꯃꯍꯥꯛ ꯃꯦꯟꯇꯦꯅꯦꯟꯁ ꯇꯥꯟꯕ ꯌꯥꯗ꯭ꯔꯦꯕ ꯃꯥꯒꯤ ꯅꯨꯄꯥꯗ꯫ ꯑꯗꯨꯕꯨ ꯃꯥ ꯃꯁꯥꯒꯤꯗꯤ, ꯅꯨꯄꯤꯗꯨꯒꯤꯗꯤ ꯇꯥꯟꯕ ꯌꯥꯗ꯭ꯔꯦ, ꯑꯗꯨꯕꯨ ꯃꯥꯒꯤ ꯃꯆꯥꯒꯤꯗꯤ ꯑꯃꯨꯛ ꯇꯥꯟꯕ ꯌꯥꯔꯤꯕ꯫ ꯑꯩꯈꯣꯏꯅ ꯁꯤꯗ ꯕꯤꯁꯅꯨꯄꯨꯔ ꯗꯤꯁꯇ꯭ꯔꯤꯛ ꯀꯣꯔꯠꯇ ꯑꯩꯈꯣꯏꯅ ꯀꯦꯁ ꯈꯔ ꯇꯧꯖꯕ ꯃꯇꯝꯗ, ꯏꯚꯟ ꯑꯩꯈꯣꯏꯅ ꯐ꯭ꯔꯤ ꯑꯣꯏꯅ ꯂꯤꯒꯦꯜꯗꯒꯤ ꯂꯥꯛꯑꯒ ꯐ꯭ꯔꯤ ꯑꯣꯏꯅ ꯀꯦꯁ ꯐꯥꯎꯕ ꯈꯔ ꯄꯥꯏꯈꯠꯆꯈꯤ꯫ ꯈꯤꯇꯪ ꯁꯝꯂꯞꯄ ꯑꯃ ꯍꯥꯏꯖꯔꯝꯒꯦ ꯁꯤꯗ꯫ ꯃꯦꯟꯇꯦꯅꯦꯟꯁꯁꯦ ꯑꯩ ꯃꯣꯏꯒꯤ ꯃꯤꯡꯃꯛꯇꯤ ꯗꯤꯁꯀ꯭ꯂꯣꯁ ꯇꯧꯖꯔꯔꯣꯏꯒꯦ, ꯑꯗꯨꯕꯨ ꯃꯦꯟꯇꯦꯅꯦꯟꯁ ꯍꯧꯖꯤꯛ ꯍꯧꯖꯤꯛ ꯃꯨꯁꯂꯤꯝ ꯂꯣꯒꯤ ꯃꯈꯥꯗ ꯃꯦꯟꯇꯦꯅꯦꯟꯁꯁꯦ ꯗꯤꯁꯀ꯭ꯂꯣꯁ ꯇꯧꯖꯔꯔꯣꯏꯒꯦꯀꯣ, ꯑꯗꯨꯝ ꯁꯝꯂꯞꯄ ꯑꯃ ꯍꯥꯏꯖꯕꯅꯤ꯫ ꯅꯥꯖꯤꯃꯥ ꯚꯔꯁꯦꯁ ꯑꯂꯤꯁꯤꯗ ꯃꯥꯒꯤ ꯅꯨꯄꯥ ꯑꯁꯦ ꯊꯕꯛ ꯇꯧꯋꯦ, ꯑꯗꯨꯒ ꯅꯨꯄꯤ ꯑꯁꯦ ꯃꯣꯏꯕꯥꯅꯤꯁꯦ ꯈꯥꯏꯅꯔꯦ꯫ ꯑꯗꯨꯒ ꯅꯨꯄꯤ ꯑꯁꯦ ꯍꯧꯖꯤꯛ ꯍꯧꯖꯤꯛ ꯑꯩꯈꯣꯏꯅ ꯅꯨꯄꯤꯁꯤꯒꯤ ꯀꯩꯅꯣ ꯇꯧꯖꯕꯅꯦ, ꯄꯥꯏꯖꯕꯅꯦ꯫ ꯑꯗꯣ ꯅꯨꯄꯤꯁꯦ ꯍꯧꯖꯤꯛ ꯍꯧꯖꯤꯛ ꯃꯥꯅ ꯍꯧꯖꯤꯛ 4000, 4000 ꯄꯔ ꯃꯟꯊ ꯃꯦꯟꯇꯦꯅꯦꯟꯁ ꯑꯣꯏꯅ ꯍꯧꯖꯤꯛ ꯍꯧꯖꯤꯛ ꯐꯪꯗꯨꯅ ꯂꯩꯔꯤ꯫ ꯑꯩꯈꯣꯏꯅ ꯃꯣꯏꯒꯤ ꯀꯦꯁ ꯑꯁꯦ ꯂꯤꯒꯦꯜꯗꯒꯤꯁꯨ ꯂꯥꯛꯄ ꯑꯣꯏꯕꯅꯤꯅ ꯄꯩꯁꯥ ꯑꯃꯠꯇ ꯁꯤꯀꯤ ꯑꯃ ꯂꯧꯗꯅ ꯍꯥꯏꯇꯥꯔꯦ, ꯁꯤꯀꯤ ꯑꯃ ꯂꯧꯗꯅ ꯃꯣꯏꯒꯤꯗꯃꯛꯇ ꯑꯩꯈꯣꯏꯅ ꯃꯦꯟꯇꯦꯅꯦꯟꯁ ꯑꯁꯦ ꯑꯩꯈꯣꯏꯅ ꯑꯗꯨꯝ ꯊꯥꯕꯤꯕꯅꯦ꯫ ꯄꯩꯁꯥ ꯑꯃꯠꯇ ꯂꯧꯗꯦ, ꯂꯤꯒꯦꯜ ꯑꯦꯗꯇꯒꯤ ꯂꯥꯛꯄ ꯑꯣꯏꯕ ꯀꯦꯁ ꯑꯣꯏꯕꯅꯤꯅꯀꯣ꯫ ꯑꯗꯨꯒ ꯗꯤꯚꯣꯔꯁꯀꯤꯗ ꯍꯥꯏꯔꯒꯁꯨ ꯅꯨꯄꯤ ꯃꯆꯥ ꯑꯁꯦ, ꯃꯥꯏꯅ ꯃꯃꯤꯡꯁꯦ ꯗꯤꯁꯀ꯭ꯂꯣꯁ ꯇꯧꯗ꯭ꯔꯒꯁꯨ ꯑꯩꯅ ꯁꯅꯥꯊꯣꯏ ꯚꯔꯁꯦꯁ ꯖꯦꯝꯁ ꯍꯥꯏꯔꯁꯦ꯫ ꯁꯅꯥꯊꯣꯏꯁꯦ, ꯖꯦꯝꯁꯁꯤꯅ ꯌꯥꯝꯅ ꯃꯥꯁꯦ ꯆꯍꯤꯁꯨ ꯌꯥꯝꯅ ꯅꯧꯔꯤꯉꯩ ꯃꯇꯝꯗ ꯃꯥꯁꯦ ꯂꯨꯍꯣꯡꯕꯤꯔꯦ꯫ ꯑꯗꯨꯒ ꯃꯅꯦꯝꯒ ꯑꯗꯒꯤ ꯃꯥꯒꯤ ꯅꯨꯄꯥꯒ ꯃꯣꯏꯕꯥꯅꯤꯁꯤꯅ ꯃꯥꯁꯦ ꯑꯣꯠꯄꯤꯕ꯫ ꯑꯗꯒꯤ ꯏꯚꯟ ꯃꯥꯒꯤ ꯄ꯭ꯔꯦꯒꯅꯦꯟ ꯑꯣꯏꯕ ꯃꯇꯝꯗ ꯐꯥꯎꯕ ꯃꯥꯁꯦ, ꯃꯥꯒꯤ ꯄ꯭ꯔꯦꯒꯅꯦꯟ ꯑꯣꯏꯔꯤꯕ ꯃꯇꯝꯗꯨ ꯐꯥꯎꯕ ꯐꯨꯕꯤꯕ, ꯆꯩꯕꯤꯕ ꯇꯧꯕꯗꯒꯤ ꯃꯥꯁꯦ ꯌꯥꯝꯅ ꯋꯥꯅ ꯂꯩꯔꯛꯄ ꯍꯥꯏꯇꯥꯔꯦ꯫ ꯑꯗꯨꯒ ꯁꯤ ꯐꯥꯎꯕꯗ ꯃꯥꯗꯤ ꯈꯪꯖꯗꯗꯅ ꯃꯥꯁꯦ ꯈꯤꯇꯪ ꯑꯔꯥꯞꯄ ꯈꯨꯜ ꯑꯃꯗꯒꯤ ꯑꯣꯏ ꯃꯥꯁꯦ꯫ ꯑꯗꯨꯒ ꯅꯨꯄꯥꯁꯤꯅ ꯈꯔ ꯃꯊꯛ ꯆꯈꯠꯄ ꯃꯐꯝ, ꯏꯝꯐꯥꯜꯒꯤ ꯑꯦꯔꯤꯌꯥ ꯑꯃꯗꯒꯤ꯫ ꯑꯗꯨꯒ ꯃꯥꯁꯦ ꯀꯩꯝꯇ ꯈꯪꯖꯗꯅ ꯁꯤꯕꯨ ꯁꯨꯃꯥꯏꯅ ꯇꯧꯅꯕ ꯖꯥꯠꯂꯥꯅ ꯑꯗꯨꯝ ꯈꯜꯂꯒ ꯃꯇꯝ ꯈꯔꯗꯤ ꯃꯥ ꯂꯩꯔꯨꯔꯦ꯫ ꯑꯗꯨꯒ ꯑꯉꯥꯡ ꯅꯨꯄꯤ ꯃꯆꯥ ꯑꯃꯁꯨ ꯌꯥꯎꯔꯦ꯫ ꯑꯗꯨ ꯀꯣꯟꯅ ꯑꯩꯈꯣꯏꯅ ꯂꯤꯒꯦꯜ ꯑꯦꯋꯦꯔꯅꯦꯁ ꯆꯠꯄ ꯃꯇꯝꯗ ꯃꯣꯏꯒꯤ ꯃꯐꯝꯗꯨꯗ ꯇꯥꯕꯒꯤ ꯃꯥꯁꯦ ꯑꯗꯨꯃꯥꯏꯅ ꯑꯩꯈꯣꯏꯅ ꯂꯤꯒꯦꯜꯒꯤ ꯐ꯭ꯔꯤ ꯁꯔꯚꯤꯁꯦꯁ ꯃꯌꯥꯝ, ꯂꯤꯒꯦꯜ ꯑꯦꯗꯀꯤ ꯃꯌꯥꯝ ꯁꯨꯃꯥꯏꯅ ꯑꯩꯈꯣꯏ ꯅꯨꯄꯤꯗꯁꯨ ꯃꯇꯦꯡ ꯄꯥꯡꯉꯤ ꯈꯣꯠꯂꯤ ꯍꯥꯏꯅ ꯂꯩꯕꯁꯤꯗ ꯃꯥꯅ ꯀꯞꯄꯒ ꯆꯦꯟꯊꯣꯔꯛꯑꯒ ꯑꯗꯨꯃꯥꯏꯅ ꯃꯥꯒꯤ ꯑꯋꯥꯕ ꯃꯌꯥꯝꯁꯦ ꯋꯥꯔꯤ ꯂꯤꯔꯛꯄꯗꯒꯤ ꯁꯨꯃꯥꯏꯅ ꯕꯤꯁꯅꯨꯄꯨꯔ ꯗꯤꯁꯇ꯭ꯔꯤꯛ ꯀꯣꯔꯠꯇ ꯐꯥꯏꯜ ꯇꯧꯔꯒ ꯃꯥꯒꯤꯁꯨ ꯄꯩꯁꯥ ꯁꯤꯀꯤ ꯇꯤꯡꯍꯟꯗꯅ ꯃꯥꯒꯤ ꯐꯥꯏꯜ ꯇꯧꯕꯤꯔꯒ ꯃꯁꯥꯁꯦ ꯍꯧꯖꯤꯛ ꯃꯥꯒꯤ ꯏꯚꯟ ꯑꯦꯂꯤꯃꯣꯅꯤ ꯐꯥꯎꯕ ꯐꯪꯕ ꯍꯧꯈ꯭ꯔꯦ꯫ ꯃꯥ ꯌꯥꯝꯅ ꯑꯣꯠꯄꯤ ꯅꯩꯕꯤꯔꯛꯄꯁꯤꯡꯗꯣ ꯃꯥꯒꯤ ꯔꯤꯂꯤꯐ ꯍꯥꯏꯇꯥꯔꯦ, ꯑꯗꯨꯒ ꯏꯚꯟ ꯑꯦꯂꯤꯃꯣꯅꯤ ꯐꯥꯎꯕ ꯐꯪꯕ ꯍꯧꯗꯨꯅ ꯑꯗꯨꯃꯥꯏꯅ ꯀꯦꯁ ꯈꯔꯁꯨ ꯑꯗꯨꯝ ꯇꯧꯖꯩ꯫ ꯃꯦꯟꯇꯦꯅꯦꯟꯁꯀꯤ ꯃꯇꯥꯡꯗ ꯑꯃꯨꯛ ꯈꯤꯇꯪ ꯂꯥꯛꯆꯔꯒꯦ꯫ ꯑꯗꯨꯗ ꯀꯩ, ꯃꯥꯒꯤ ꯉꯁꯥꯏꯒꯤ ꯑꯩꯅ ꯍꯥꯏꯈꯤꯕ ꯃꯥꯒꯤ ꯅꯨꯄꯤꯗꯨꯅ ꯐꯪꯕ ꯐꯥꯎ, ꯅꯨꯄꯤꯗꯨꯒꯤ ꯀꯩꯒꯨꯝꯕ ꯃꯥꯅ ꯑꯦꯗꯜꯇ꯭ꯔꯤ ꯇꯧꯔꯕ ꯅꯠꯇ꯭ꯔꯒꯅ ꯑꯇꯣꯞꯄꯗ ꯂꯨꯍꯣꯡꯈ꯭ꯔꯒꯗꯤ ꯃꯥꯒꯤ ꯐꯪꯕ ꯌꯥꯗ꯭ꯔꯦ꯫ ꯑꯗꯨꯕꯨ ꯃꯥꯏ ꯃꯆꯥꯗꯤ ꯌꯥꯍꯧꯔꯤꯕ꯫ ꯃꯆꯥꯗꯣ ꯀꯔꯝ ꯀꯔꯝꯕ ꯃꯇꯝ ꯐꯥꯎꯕ ꯅꯠꯇ꯭ꯔꯒꯅ ꯀꯃꯥꯏꯅ ꯌꯥꯒꯦ ꯍꯥꯏꯕꯁꯨ ꯁꯝꯂꯞꯄ ꯑꯃ ꯍꯥꯏꯖꯒꯦ꯫ ꯃꯥꯒꯤ ꯃꯆꯥꯁꯦ ꯅꯨꯄꯥ ꯑꯣꯏꯒꯦꯔꯥ ꯅꯨꯄꯤ ꯑꯣꯏꯒꯦꯔꯥ ꯆꯍꯤ 18 ꯐꯥꯎꯕꯗꯤ ꯐꯪꯕ ꯌꯥꯏꯑꯕ꯫ ꯑꯗꯨꯕꯨ ꯑꯃꯨꯛꯀꯁꯨ ꯂꯣꯅ ꯄꯤꯔꯤꯕꯁꯦ ꯆꯍꯤ 18ꯒꯤ ꯃꯊꯛ ꯑꯣꯏꯔꯒꯁꯨ ꯀꯔꯤꯒꯨꯝꯕ ꯃꯣꯏꯁꯦ ꯁ꯭ꯇꯗꯤ ꯇꯧꯔꯒ ꯂꯩꯔꯕ, ꯏꯚꯟ ꯑꯥꯐꯇꯔ 18 ꯌꯔꯁ, ꯀꯩꯒꯨꯝꯕ ꯁ꯭ꯇꯗꯤ ꯇꯧꯔꯒ ꯃꯣꯏꯒꯤ ꯏꯟꯀꯝ ꯂꯩꯖꯗ꯭ꯔꯤꯕ, ꯊꯕꯛ ꯇꯧꯖꯗ꯭ꯔꯤꯕ ꯑꯣꯏꯔꯒꯗꯤ, ꯁ꯭ꯇꯗꯤ ꯇꯧꯔꯒꯗꯤ ꯃꯣꯏꯁꯦ ꯑꯗꯨꯝ ꯃꯦꯟꯇꯦꯅꯦꯟꯁꯁꯦ ꯇꯥꯟꯕ ꯅꯠꯇ꯭ꯔꯒ ꯑꯗꯨꯒꯤ ꯍꯛ ꯂꯩ꯫ ꯁꯤꯗ ꯀ꯭ꯋꯥꯟꯇꯝ ꯑꯣꯐ ꯃꯦꯟꯇꯦꯅꯦꯟꯁꯁꯨ ꯈꯤꯇꯪ ꯍꯥꯏꯖꯔꯝꯒꯦ꯫ ꯀ꯭ꯋꯥꯟꯇꯝ ꯑꯣꯐ ꯃꯦꯟꯇꯦꯅꯦꯟꯁꯁꯤꯅ CrPCꯒꯤ ꯁꯦꯛꯁꯟ 125ꯀꯤ ꯃꯇꯨꯡ ꯏꯟꯅ ꯂꯩꯕꯅꯤ꯫ ꯑꯗꯨꯗ ꯑꯩꯈꯣꯏꯒꯤ 2001ꯁꯤꯐꯥꯎꯗꯗꯤ ꯑꯩꯈꯣꯏ ꯁꯨꯄ꯭ꯔꯤꯝ ꯀꯣꯔꯠꯅ ꯖꯖꯃꯦꯟ ꯄꯤꯕꯗ ꯔꯨꯄꯤꯁ 500 ꯈꯛꯇꯪ ꯄꯤꯒꯗꯕꯅꯦ ꯍꯥꯏꯕ ꯂꯩꯔꯝꯃꯦ, ꯖꯖꯃꯦꯟ ꯂꯩꯔꯝꯃꯦ꯫ ꯑꯗꯨꯕꯨ ꯑꯥꯐꯇꯔ 2001ꯗꯒꯤꯗꯤ ꯀꯃꯥꯏꯅ ꯇꯧꯒꯦꯗ, ꯂꯤꯃꯤꯠꯁꯦ ꯊꯝꯕꯤꯔꯛꯇ꯭ꯔꯦ, ꯂꯤꯃꯤꯠ ꯂꯩꯇ꯭ꯔꯦ꯫ ꯑꯗꯨꯒ ꯀꯃꯥꯏꯅ ꯀꯩꯅꯣ ꯇꯧꯒꯦ ꯍꯥꯏꯕꯗ, ꯑꯗꯨ ꯅꯨꯄꯥꯁꯤꯗꯒꯤ ꯁꯦꯂꯔꯤ, ꯅꯨꯄꯥꯒꯤ ꯁꯦꯂꯔꯤꯁꯦ, ꯃꯥꯒꯤ ꯅꯦꯠ ꯋꯔꯠꯁꯦ, ꯑꯁꯤꯒꯤ 25% ꯐꯥꯎꯕꯗꯤ ꯐꯪꯕ ꯌꯥꯏ ꯍꯥꯏꯕꯒꯤ ꯖꯖꯃꯦꯟ ꯑꯃꯁꯨ ꯄꯤꯕꯤꯕ꯫ ꯑꯩꯅ ꯃꯊꯛꯇ ꯄꯟꯖꯈ꯭ꯔꯤꯕ Maintenance and Welfare of Senior Citizen Act 2007 ꯑꯁꯤꯒꯤ ꯃꯇꯨꯡ ꯏꯟꯅ ꯃꯥꯒꯤ ꯃꯦꯟꯇꯦꯅꯦꯟꯁꯁꯦ ꯃꯥꯒꯤꯅ ꯀꯌꯥ ꯑꯣꯏꯕꯒꯦ ꯍꯥꯏꯕꯁꯦ 10,000 ꯑꯣꯏꯒꯅꯤꯕ꯫ ꯃꯥꯒꯤ ꯑꯍꯟ, ꯑꯗꯒꯤ ꯃꯥꯒꯤ ꯄꯦꯔꯦꯟꯁ ꯅꯠꯇ꯭ꯔꯒ ꯁꯤꯅꯤꯌꯔ ꯁꯤꯇꯤꯖꯦꯟꯁ ꯑꯁꯤꯒꯨꯝꯕꯁꯤꯅ ꯁꯨꯄ꯭ꯔꯤꯝ ꯀꯣꯔꯠꯀꯤ ꯖꯖꯃꯦꯟꯗ ꯔꯤꯁꯦꯟꯠꯂꯤ ꯑꯣꯏꯅ ꯁꯤꯁꯦ ꯏꯀꯨꯏ ꯀꯨꯏꯗ꯭ꯔꯤꯕꯒꯤ ꯃꯃꯥꯡꯗ ꯊꯝꯕꯤꯈꯤꯕꯅꯤ, 10,000 ꯑꯣꯏꯒꯅꯤ ꯍꯥꯏꯕ꯫ ꯑꯗꯨꯒ ꯑꯩꯈꯣꯏꯒꯤ ꯃꯦꯟꯇꯦꯅꯦꯟꯁ ꯑꯁꯦ ꯀꯥꯏ ꯀꯥꯏꯗ, ꯀꯔꯝ ꯀꯔꯝꯕ ꯀꯣꯔꯠꯇ ꯊꯥꯕ ꯌꯥꯕꯒꯦ ꯍꯥꯏꯕꯁꯦ ꯑꯁꯤꯃꯁꯨ ꯁꯝꯂꯞꯄ ꯑꯝꯇꯪ ꯍꯥꯏꯖꯒꯦ꯫ ꯃꯦꯟꯇꯦꯅꯦꯟꯁ ꯑꯁꯦ ꯃꯦꯖꯤꯁꯇ꯭ꯔꯦꯠ ꯀꯣꯔꯠꯇ ꯊꯥꯕ ꯌꯥꯏ, ꯑꯗꯒꯤ ꯐꯦꯃꯤꯂꯤ ꯀꯣꯔꯠꯇ ꯊꯥꯕ ꯌꯥꯏ, ꯑꯗꯣ ꯃꯃꯥꯡꯉꯩꯗꯗꯤ ꯃꯦꯖꯤꯁꯇ꯭ꯔꯦꯠ ꯀꯣꯔꯠꯇ ꯌꯥꯝꯅ ꯑꯅꯝꯕ ꯃꯇꯝꯗ ꯊꯥꯅꯔꯝꯃꯦ꯫ ꯑꯗꯨꯕꯨ ꯍꯧꯖꯤꯛꯇꯤ ꯑꯅꯝꯕꯅ ꯐꯦꯃꯤꯂꯤ ꯀꯣꯔꯠꯇ ꯊꯥꯅꯔꯦ꯫ ꯀꯔꯤꯒꯤ ꯃꯔꯝꯒꯤꯅꯣ? ꯃꯔꯝꯗꯤ ꯑꯩꯈꯣꯏꯒꯤ ꯐꯦꯃꯤꯂꯤ ꯀꯣꯔꯠꯁꯤꯗ ꯐꯦꯃꯤꯂꯤ ꯀꯣꯔꯠ ꯑꯦꯛꯅ ꯁꯦꯛꯁꯟ 7ꯒꯤ ꯃꯇꯨꯡ ꯏꯟꯅ ꯑꯩꯈꯣꯏꯒꯤ ꯐꯦꯃꯤꯂꯤ ꯀꯣꯔꯠꯀꯤ ꯖꯁꯇꯁꯨ ꯃꯦꯖꯤꯁꯇ꯭ꯔꯦꯠꯀꯤ ꯄꯥꯋꯔꯁꯦ ꯍꯥꯞꯄꯤꯔꯦ꯫ ꯑꯗꯨꯒ ꯐꯦꯃꯤꯂꯤ ꯀꯣꯔꯠꯇ ꯊꯥꯕꯁꯤꯅ ꯍꯦꯟꯅ ꯈꯨꯗꯣꯡꯆꯥꯕꯁꯨ ꯐꯪꯉꯦ꯫ ꯃꯔꯝꯗꯤ ꯐꯦꯃꯤꯂꯤ ꯀꯣꯔꯠꯀꯤꯗꯤ ꯀꯥꯎꯟꯁꯤꯂꯔ ꯑꯃꯃꯝꯁꯨ ꯍꯥꯞꯄꯦ꯫ ꯀꯥꯎꯟꯁꯤꯂꯔ ꯍꯥꯞꯄꯁꯤꯅ ꯑꯩꯈꯣꯏꯗ ꯀꯩ ꯈꯨꯗꯣꯡꯆꯥꯒꯦ ꯍꯥꯏꯕ ꯃꯇꯝꯗ, ꯃꯥꯒꯤ ꯅꯨꯄꯤ ꯅꯨꯄꯥ, ꯗꯤꯚꯣꯔꯁꯀꯤ ꯍꯥꯏꯔꯁꯦ, ꯑꯦꯛꯖꯥꯝꯄꯜ ꯑꯣꯏꯅ, ꯅꯨꯄꯤ ꯅꯨꯄꯥꯒꯤ ꯌꯥꯅꯗꯕ ꯈꯣꯠꯇꯕ ꯂꯥꯛꯄꯗꯨ, ꯑꯗꯨ ꯃꯌꯥꯝꯗꯣ ꯀꯥꯎꯟꯁꯤꯂꯔꯗ ꯀꯥꯎꯟꯁꯤꯂꯤꯡꯒꯤ ꯃꯇꯝꯁꯦ ꯈꯔ ꯁꯨꯃꯥꯏꯅ ꯀꯥꯎꯟꯁꯤꯂꯤꯡ ꯄꯤꯔꯒ, ꯀꯔꯤꯒꯨꯝꯕ ꯈꯤꯇꯪ ꯌꯥꯁꯟꯅꯕ ꯅꯠꯇ꯭ꯔꯒ ꯀꯩꯅꯣ ꯇꯧꯕ, ꯃꯣꯏꯅ ꯑꯗꯨꯝ ꯀꯥꯎꯟꯁꯤꯂꯔꯅ ꯇꯧꯕ ꯉꯝꯃꯒꯗꯤ ꯑꯩꯈꯣꯏꯒꯤ ꯀꯣꯔꯠꯇꯁꯨ ꯃꯇꯝ ꯃꯥꯡꯗ꯭ꯔꯦ ꯍꯥꯏꯕ ꯇꯥꯔꯦ꯫ ꯑꯗꯒꯤ ꯑꯩꯈꯣꯏꯒꯤ ꯃꯣꯏꯗꯁꯨ, ꯃꯣꯏ ꯃꯁꯥ ꯃꯁꯥꯗꯁꯨ ꯔꯤꯂꯤꯐꯁꯦ ꯈꯤꯇꯪ ꯍꯦꯟꯅ ꯊꯨꯅ ꯐꯪꯕꯒꯤ ꯆꯥꯟꯁꯁꯨ ꯐꯪꯉꯦ꯫ ꯑꯗꯨꯗꯨꯅ ꯐꯦꯃꯤꯂꯤ ꯀꯣꯔꯠꯀꯤꯗꯤ ꯀꯥꯎꯟꯁꯤꯂꯔ ꯑꯃꯃꯝꯁꯨ ꯂꯩ꯫ ꯑꯗꯨꯗꯨꯅ ꯃꯣꯏꯗ ꯍꯦꯟꯅ ꯈꯨꯗꯣꯡꯆꯥꯕꯁꯦ ꯑꯁꯤꯒꯨꯝꯕꯁꯦ ꯈꯔ ꯂꯩ꯫ ꯕꯤꯁꯅꯨꯄꯨꯔ ꯗꯤꯁꯇ꯭ꯔꯤꯛꯀꯤ ꯃꯅꯨꯡ ꯆꯟꯅ ꯂꯩꯔꯤꯕ ꯄ꯭ꯔꯖꯥꯁꯤꯡ, ꯏꯃꯥ ꯏꯕꯦꯜ, ꯏꯆꯦ ꯏꯆꯜꯁꯤꯡꯅ ꯅꯤꯡꯍꯟꯅꯕ ꯂꯩꯇꯅ ꯀꯔꯤꯒꯨꯝꯕ ꯍꯥꯏꯖꯈ꯭ꯔꯤꯕ, ꯄꯟꯖꯈ꯭ꯔꯤꯕ ꯀꯦꯁ ꯃꯌꯥꯝ, ꯃꯊꯛꯇ ꯄꯟꯖꯈ꯭ꯔꯤꯕ ꯃꯌꯥꯝ ꯑꯁꯤꯒ ꯃꯔꯤ ꯂꯩꯅꯅ ꯑꯦꯅꯤ ꯈꯪꯅꯤꯡꯕ, ꯑꯗꯒꯤ ꯍꯪꯅꯤꯡꯕ, ꯑꯣꯔ ꯏꯚꯟ ꯐꯥꯏꯂꯤꯡ ꯐꯥꯎꯕ ꯇꯧꯅꯤꯡꯕ ꯌꯥꯎꯔꯒꯗꯤ, ꯑꯗꯨꯝ ꯕꯤꯁꯅꯨꯄꯨꯔ ꯗꯤꯁꯇ꯭ꯔꯤꯛ ꯀꯣꯔꯠꯇ ꯂꯦꯡꯊꯣꯛꯄꯤꯔꯛꯇꯨꯅ, ꯑꯗꯨꯗ ꯁꯤꯒꯤ ꯃꯔꯛꯁꯤꯗ ꯑꯃꯨꯛ ꯑꯃꯇꯪ ꯍꯥꯏꯖꯔꯝꯒꯦ, ꯃꯗꯨꯗꯤ ꯄꯩꯁꯥ ꯂꯩꯇꯦ ꯅꯠꯇ꯭ꯔꯒ ꯎꯀꯤꯜ ꯅꯦꯛꯄꯗ ꯄꯩꯁꯥ ꯌꯥꯝꯅ ꯇꯤꯡꯉꯤ ꯍꯥꯏꯕꯒꯤ ꯋꯥꯈꯜꯗꯣ ꯅꯤꯡꯍꯟꯅꯕ ꯂꯩꯕꯤꯒꯅꯨ꯫ ꯑꯩꯈꯣꯏꯒꯤ ꯑꯩꯅ ꯉꯁꯥꯏ ꯃꯊꯛꯇꯁꯨ ꯑꯩꯈꯣꯏꯅ ꯂꯤꯒꯦꯜ ꯑꯦꯗꯀꯤ ꯊ꯭ꯔꯨꯗꯒꯤ ꯂꯥꯛꯄ ꯀꯦꯁꯦꯁꯇꯤ ꯁꯤꯀꯤ ꯑꯃ ꯂꯧꯗꯅ ꯇꯧꯖꯩ ꯍꯥꯏꯅ ꯄꯟꯖꯈꯤꯕꯗꯨꯒꯤ ꯃꯇꯨꯡ ꯏꯟꯅ ꯑꯩꯈꯣꯏꯒꯤ ꯕꯤꯁꯅꯨꯄꯨꯔ ꯀꯣꯔꯠꯇ ꯂꯤꯒꯦꯜ ꯑꯦꯗ ꯂꯩꯖꯩ꯫ ꯁꯤꯗ ꯄꯩꯁꯥ ꯂꯩꯇꯦ ꯍꯥꯏꯅ ꯅꯤꯡꯍꯟꯅꯕ ꯇꯧꯗꯅ ꯑꯗꯨꯝ ꯂꯦꯡꯊꯣꯛꯄꯤꯔꯛꯑꯒ ꯀꯦꯁ ꯑꯃ ꯊꯥꯅꯤꯡꯕ ꯈꯣꯠꯅꯤꯡꯕ ꯂꯩꯔꯒꯁꯨ ꯑꯗꯨꯃꯛ ꯂꯥꯛꯄꯤꯕ ꯌꯥꯒꯅꯤ꯫ ꯑꯗꯨꯒ ꯍꯦꯟꯅ ꯑꯀꯨꯞꯄ ꯃꯔꯣꯜ ꯈꯪꯅꯤꯡꯉꯒꯗꯤ ꯐꯣꯟ ꯇꯧꯕꯤꯔꯛꯄꯁꯨ ꯌꯥꯒꯅꯤ꯫ ꯐꯣꯟ ꯅꯝꯕꯔꯅ ꯀꯣꯜ ꯇꯧꯕꯤꯔꯛꯎ꯫ ꯑꯁꯤ ꯍꯥꯏꯖꯔꯒ ꯉꯁꯤꯒꯤꯗꯤ ꯃꯌꯥꯝ ꯄꯨꯝꯅꯃꯛꯄꯨ ꯊꯥꯒꯠꯆꯔꯤ꯫